ꯀꯗꯥꯏ? ꯁꯤ ꯏꯗꯣꯏ ꯅꯠꯇ꯭ꯔꯥ? ꯁꯤ ꯏꯔꯣ꯫ ꯍꯥꯏ ꯃꯌꯥꯝ, ꯉꯁꯤ ꯑꯃꯨꯛ ꯏꯆꯥꯒ ꯑꯃꯨꯛ ꯄꯨꯟꯅ ꯉꯁꯤꯗꯤ ꯃꯥ ABC ꯏꯍꯜꯂꯒꯦꯅ ꯐꯥꯔꯒ ABC ꯏꯍꯜꯂꯦ꯫ ꯑꯗꯨꯝ ꯇꯝꯕꯤꯔꯦ ꯈꯔ ꯈꯔ ꯁ꯭ꯀꯨꯜ ꯆꯠꯇ꯭ꯔꯤꯐꯥꯎꯗꯤ꯫ ꯁ꯭ꯀꯨꯜꯗꯤ ꯊꯥꯔꯅꯤ ꯃꯊꯪ ꯆꯍꯤꯗꯒꯤꯗꯤ꯫ ꯁꯤ ꯏꯊꯣꯛꯑꯁꯦ꯫ C four ꯀꯔꯤꯕ? C for cat. Okay, you write C. ꯁꯤ ꯏꯔꯣ꯫ ꯁꯤ ꯏꯊꯣꯛ, ꯈꯣꯡꯅ ꯅꯦꯠꯄ ꯐꯠꯇꯦꯀꯣ꯫ C for cat. ꯁꯤꯗꯣ ꯏꯊꯣꯔꯛꯑꯣꯁꯦ꯫ ꯏꯆꯥ ꯍꯩꯔꯕꯅꯤꯀꯣ ꯃꯌꯥꯝ ꯑꯃ꯫ ꯑꯩꯈꯣꯏꯁꯦ ꯌꯨꯝꯗꯗꯤ ꯌꯥꯝ ꯂꯩꯅꯤꯡꯉꯕꯅꯦ ꯃꯅꯤꯄꯨꯔꯗ꯫ ꯃꯅꯤꯄꯨꯔꯗ ꯂꯩꯅꯕꯒꯤ ꯃꯑꯣꯡ ꯁꯦꯝꯒꯗꯕꯁꯦ, ꯃꯥꯒꯤ ꯁꯦꯟꯐꯝ ꯂꯥꯏꯟꯁꯦ ꯂꯩꯇꯔꯦ꯫ ꯊꯕꯛꯁꯨ ꯃꯅꯤꯄꯨꯔꯗꯗꯤ ꯐꯪꯗꯦ, ꯐꯪꯉꯒꯁꯨ ꯄꯩꯁꯥ ꯃꯌꯥꯝ ꯑꯃ ꯌꯥꯎꯕꯅꯤꯅ, ꯍꯥꯏꯗꯤ ꯁꯪꯒ ꯂꯩꯇꯕ ꯌꯥꯗꯦ, ꯁꯦꯟ ꯂꯩꯇꯕ ꯌꯥꯗꯦ, ꯅꯠꯇ꯭ꯔꯗꯤ ꯊꯕꯛ ꯐꯪꯗꯦ꯫ ꯑꯗꯨꯅ ꯑꯩꯈꯣꯏꯗꯤ ꯃꯤꯄꯥꯟ ꯇꯥꯡꯉꯒ ꯑꯗꯨꯝ ꯃꯄꯥꯟꯁꯤꯗ ꯂꯩꯔꯒ ꯐꯪꯉꯛꯄ ꯈꯔꯁꯤꯒ, ꯑꯗꯒꯤ ꯔꯦꯟꯠꯀꯤ ꯈꯔ ꯈꯥꯏꯗꯣꯛꯈ꯭ꯔꯒ ꯁꯨꯃꯥꯏꯅ ꯁꯨꯝ ꯍꯤꯡꯗꯕꯗꯤ ꯌꯥꯗꯕꯅꯤꯅ ꯁꯨꯃꯥꯏꯅ ꯁꯨꯝ ꯂꯩꯔꯦ꯫ ꯈꯪꯗꯕ ꯈꯔꯅꯗꯤ ꯁꯨꯝ ꯑꯗꯨꯝ ꯅꯨꯡꯉꯥꯏꯕꯣꯏ ꯅꯤꯡꯕ, ꯑꯈꯪꯕ ꯈꯔꯅ ꯑꯃꯨꯛ ꯑꯗꯨꯝ ꯈꯪꯕ꯫ ꯑꯁꯤꯅꯤ ꯄꯨꯟꯁꯤꯔꯣꯜ ꯑꯃꯅꯤꯅ꯫ ꯏꯔꯕꯣ? ꯋꯥꯎ꯫ ꯀꯗꯥꯏ? ꯑꯣꯀꯦ꯫ ꯏꯕꯗꯤ ꯍꯩꯔꯛꯑꯦ, ꯈꯔ ꯈꯔ ꯃꯁꯥ ꯅꯥꯟꯗꯧ ꯋꯥꯠꯂꯤꯀꯣ꯫ ꯁꯤ ꯃꯣꯏꯒꯤ ꯂꯩꯔꯤꯕ ꯗꯣꯠ ꯗꯣꯠꯁꯦ, ꯑꯁꯤꯒꯤꯁꯤꯒ ꯃꯥꯟꯅꯅ, ꯆꯞ ꯃꯥꯟꯅꯅꯅꯦ ꯏꯒꯗꯕꯀꯣ꯫ ꯕꯨꯂꯨꯅ ꯍꯥꯎꯋꯦ꯫ ꯅꯪ ꯀꯩ ꯆꯥꯏꯅꯣ? ꯆ꯭ꯋꯤꯡꯒꯝ ꯆꯥꯏꯅꯤ ꯃꯃꯥ ꯍꯥꯏꯌꯣ꯫ ꯑꯗꯨꯕꯨ ꯍꯩꯇꯦ꯫ ꯆꯥꯏꯅꯦ ꯃꯃꯥ꯫ ꯑꯣꯀꯦ꯫ ꯍꯥꯎꯕ꯭ꯔꯥ? ꯑꯁ, ꯌꯥꯔꯦ꯫ ꯍꯥꯎꯕ꯭ꯔꯥ? ꯍꯥꯎꯋꯦ꯫ ꯍꯥꯎꯋꯦ꯫ ꯀꯅꯥꯅ ꯄꯤꯕꯅꯣ? ꯃꯤꯅ꯫ ꯑꯣ꯫ ꯑꯗꯨꯗꯤ ABCꯗꯣ ꯑꯝꯇ ꯍꯥꯏꯗꯣꯔꯛꯑꯣꯁꯦ꯫ A B C D E F G, A B C D E F G. A B C D E F G. A B C D E F G, H I J K L M O P Q R S T U V W X Y and Z. ꯑꯁ, ꯍꯩꯔꯦꯅꯦ꯫ ꯌꯥꯝ ꯊꯨꯅ ꯒ꯭ꯔꯣ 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 ꯍꯥꯏꯔ ꯀꯥꯎꯗꯅ ꯃꯇꯠ ꯃꯇꯠ ꯀꯥꯎꯈ꯭ꯔꯤꯔꯥ? ꯑꯗꯨꯅꯅꯤ ꯀꯥꯎꯗꯅꯕꯅꯤ ꯃꯃꯤꯅ ꯉꯥꯛꯇꯪ ꯇꯧꯁꯤ, ꯉꯥꯛꯇꯪ ꯇꯧꯁꯤ ꯍꯥꯏꯔꯤꯗꯣ ꯃꯃꯤꯅ, ꯈꯪꯕ꯭ꯔꯥ? ꯍꯩꯅꯅꯕ, ꯀꯥꯎꯗꯅꯕ꯫ ꯅꯪꯅ ꯄꯥꯏꯗꯣ ꯀꯩ ꯀꯧꯕ ꯑꯗꯨꯗ? ꯂꯝ ꯌꯥꯝ ꯍꯦꯜꯂꯦꯗ꯫ Pencil. What is this? Pencil. ꯄꯦꯟꯁꯤꯜꯂꯥ? ꯄꯦꯟꯁꯤꯜꯅ ꯏꯗꯣꯏꯅꯤꯀꯣ ABCꯁꯦ꯫ Color pencil. Colour pencil. ꯁꯦ ꯌꯦꯡꯉꯣ ꯇꯨ, ꯀꯂꯔ ꯄꯦꯟꯁꯤꯜ ꯀꯗꯥꯏ? ꯄꯦꯟꯁꯤꯜ ꯀꯂꯔꯁꯤ ꯅꯪ ꯂꯧꯊꯣꯔꯛꯑꯦ, ꯑꯗꯨꯒ ꯂꯣꯏꯅ ꯁꯤꯗ ꯑꯃꯨꯛ ꯍꯩꯗꯣꯛꯑꯦ꯫ ꯅꯪ ꯂꯝ ꯍꯦꯜꯂꯦ꯫ ꯑꯗꯣ ꯃꯌꯥꯝ ꯉꯁꯤꯒꯤꯗꯤ ꯁ꯭ꯋꯥꯏꯗ ꯁꯨꯝ ꯂꯣꯏꯁꯤꯟꯖꯔꯒꯦ꯫ ꯃꯌꯥꯝ ꯃꯃꯥ, ꯑꯩ ꯗ꯭ꯔꯣꯌꯤꯡ ꯇꯧꯗꯣꯏꯅꯦ꯫ ꯏꯆꯥꯒ ꯃꯃꯥꯒ ꯉꯥꯏꯍꯥꯛ ꯇꯥꯏꯝ ꯄꯥꯁ ꯑꯣꯏꯅ ꯚꯤꯗꯤꯑꯣꯁꯦ ꯁꯦꯝꯖꯕꯅꯦ꯫ ꯑꯗꯨ ꯃꯌꯥꯝꯅ ꯂꯥꯏꯛ, ꯁꯤꯌꯔ, ꯀꯃꯦꯟ ꯇꯧꯕꯤꯔꯝꯃꯣ, ꯁꯕꯁꯀ꯭ꯔꯥꯏꯕꯁꯨ ꯇꯧꯕꯤꯔꯝꯃꯣ꯫ ꯑꯁꯨꯝꯅ ꯃꯄꯥꯟꯗ ꯑꯗꯨꯝ ꯂꯩꯖꯕꯅꯦ, ꯏꯃꯥ ꯏꯆꯥ ꯑꯩꯈꯣꯏ ꯈꯛꯇꯪ꯫ ꯑꯁꯨꯃꯥꯏꯅ ꯇꯧꯔꯒ ꯋꯥꯈꯜꯕꯨꯗꯤ ꯂꯧꯁꯤꯡ ꯈꯔ ꯅꯨꯡꯉꯥꯏꯅꯕ ꯍꯥꯏꯗꯅ ꯍꯣꯠꯅꯖꯕꯅꯤ ꯃꯌꯥꯝ꯫ ꯃꯌꯥꯝꯅ ꯅꯨꯡꯁꯤꯕꯤꯔꯗꯤ, ꯄꯥꯝꯕꯤꯔꯗꯤ ꯂꯥꯏꯛ, ꯁꯤꯌꯔ, ꯀꯃꯦꯟ, ꯁꯕꯁꯀ꯭ꯔꯥꯏꯕ ꯇꯧꯕꯤꯔꯝꯃꯨ꯫ ꯁ꯭ꯋꯥꯏꯗ ꯂꯣꯏꯁꯤꯜꯂꯒꯦ꯫ ꯕꯥꯏ ꯕꯥꯏ꯫